ꯑꯩꯈꯣꯏꯒꯤ ꯍꯤꯁꯇ꯭ꯔꯤ ꯕꯨꯛ ꯑꯃꯁꯨꯡ ꯑꯇꯣꯞꯄ ꯂꯥꯏꯔꯤꯛ ꯀꯌꯥꯁꯤꯡ ꯑꯁꯤꯗ ꯁꯛꯅꯥꯏꯔꯕ ꯁꯥꯏꯟꯇꯤꯁ, ꯍꯤꯁꯇꯣꯔꯤꯌꯟ, ꯐꯤꯂꯣꯁꯣꯐꯔ ꯃꯈꯣꯏꯒꯤ ꯄꯣꯛꯄ ꯁꯤꯕꯒꯤ ꯃꯇꯝ ꯈꯪꯅꯅꯕꯒꯤꯗꯃꯛꯇ BC AD ꯍꯥꯏꯕ ꯇꯥꯝꯁꯤ ꯁꯤꯖꯤꯟꯅꯩ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯃꯗ ꯑꯃꯨꯛꯀ ꯍꯟꯅ ꯇꯔꯥꯝꯅ ꯑꯣꯛꯆꯔꯤ꯫ ꯉꯁꯤꯗꯤ BC AD ꯍꯥꯏꯔꯤꯕ ꯇꯥꯝ ꯑꯁꯤ ꯃꯈꯣꯏꯒꯤ ꯃꯤꯅꯤꯡ, ꯍꯧꯔꯛꯐꯝ ꯑꯃꯁꯨꯡ ꯀꯟꯁꯦꯞ ꯑꯁꯤ ꯀꯔꯤꯅꯣ ꯍꯥꯏꯅ ꯈꯪꯅꯕꯒꯤꯗꯃꯛꯇ ꯍꯣꯠꯅꯁꯤ꯫ ꯑꯩꯈꯣꯏꯅ ꯑꯉꯥꯡ ꯑꯣꯏꯔꯤꯉꯩꯗ ꯌꯨꯝꯒꯤ ꯑꯍꯜꯁꯤꯡ ꯑꯁꯤꯅ ꯐꯨꯡꯒꯥ ꯋꯥꯔꯤꯒꯨꯝꯕ ꯋꯥꯔꯤ ꯑꯁꯤ ꯂꯤꯕ ꯃꯇꯝꯗ ꯃꯊꯥꯏ ꯊꯥꯏꯅ ꯃꯃꯥꯡꯉꯩꯗ ꯍꯥꯏꯔꯒ ꯃꯈꯣꯏꯒꯤ ꯋꯥꯔꯤ ꯑꯗꯨꯒꯤ ꯑꯣꯏꯕ ꯇꯥꯏꯝ ꯔꯤꯐꯔꯦꯟꯁ ꯑꯃ ꯄꯤ꯫ ꯃꯁꯤꯒ ꯆꯞ ꯃꯥꯟꯅꯅ ꯑꯩꯈꯣꯏ ꯃꯤꯑꯣꯏꯕꯅ ꯍꯧꯈꯤꯕꯗ ꯊꯣꯛꯈꯤꯕ ꯊꯧꯗꯣꯛꯁꯤꯡ ꯑꯃꯁꯨꯡ ꯍꯧꯖꯤꯛ ꯍꯧꯖꯤꯛ ꯂꯩꯔꯤꯕ ꯊꯧꯗꯣꯛꯁꯤꯡ ꯑꯁꯤ ꯔꯦꯀꯣꯔꯗ ꯇꯧꯅꯕꯒꯤꯗꯃꯛꯇ, ꯍꯤꯁꯇ꯭ꯔꯤ ꯏꯅꯕꯒꯤꯗꯃꯛꯇ ꯈꯜꯂꯛꯄ ꯃꯇꯝ ꯑꯗꯨꯗ ꯗꯥꯅꯤꯁꯤꯌꯁ ꯀꯧꯕ ꯄꯣꯞ ꯑꯁꯤꯅ ꯍꯧꯈ꯭ꯔꯕ ꯊꯧꯗꯣꯛꯁꯤꯡꯒ ꯇꯨꯡꯗ ꯂꯥꯛꯀꯗꯧꯔꯤꯕ ꯁꯤꯡ ꯑꯁꯤꯒ ꯁꯝꯖꯤꯟꯅꯕ ꯌꯥꯕ, ꯂꯤꯡꯛ ꯇꯧꯕ ꯌꯥꯕ ꯔꯤꯐꯔꯦꯟꯁ ꯄꯣꯏꯟꯠ ꯑꯃ ꯊꯝꯅꯕꯒꯤꯗꯃꯛꯇ ꯄ꯭ꯔꯣꯄꯣꯖꯦꯜ ꯑꯃ ꯄꯨꯊꯣꯔꯛꯈꯤ꯫ ꯄꯨꯊꯣꯔꯛꯂꯤꯕ ꯃꯤꯑꯣꯏ ꯑꯁꯤꯁꯨ ꯄꯣꯞ ꯑꯣꯏꯕ ꯃꯁꯤꯅ ꯃꯔꯝ ꯑꯣꯏꯔꯝꯕꯁꯨ ꯌꯥꯏ꯫ ꯈ꯭ꯔꯤꯁꯇꯤꯌꯥꯅꯤꯇꯤꯒꯤ ꯑꯥꯏꯗꯤꯑꯣꯂꯣꯖꯤ ꯑꯁꯤ ꯂꯧꯔꯒ ꯖꯤꯖꯁ ꯈ꯭ꯔꯥꯏꯁꯅ ꯄꯣꯛꯄꯒꯤ ꯃꯇꯝ ꯑꯁꯤꯅ ꯔꯤꯐꯔꯦꯟꯁ ꯄꯣꯏꯟꯠ ꯑꯣꯏꯅ ꯂꯧꯗꯨꯅ ꯃꯌꯥꯏꯗ ꯊꯝꯂꯒ ꯃꯁꯤꯒꯤ ꯃꯃꯥꯡꯗ ꯊꯣꯛꯈꯤꯕ ꯊꯧꯗꯣꯛꯁꯤꯡ ꯑꯁꯤꯅ BC (Before Christ) ꯍꯥꯏꯅ ꯈꯪꯅꯕ, ꯑꯗꯨꯒ ꯃꯁꯤꯒꯤ ꯃꯈꯥ ꯇꯥꯕꯗ ꯊꯣꯛꯄ ꯊꯧꯗꯣꯛꯁꯤꯡ ꯑꯁꯤꯅ AD (Anno Domini) ꯍꯥꯏꯅ ꯈꯪꯅꯕ ꯍꯧꯔꯛꯈꯤ꯫ ꯍꯥꯏꯕꯗꯤ ꯖꯤꯖꯁꯅ ꯄꯣꯛꯇ꯭ꯔꯤꯉꯩꯒꯤ ꯃꯃꯥꯡꯒꯤ ꯃꯇꯝꯗ ꯂꯩꯔꯝꯂꯤꯕ ꯃꯤꯑꯣꯏꯁꯤꯡ, ꯁꯥꯔꯝꯂꯤꯕ ꯃꯣꯅꯨꯃꯦꯟꯠꯁꯤꯡ ꯑꯗꯨꯒ ꯊꯣꯛꯂꯤꯕ ꯏꯚꯦꯟꯠꯁꯤꯡ ꯑꯗꯨ BC ꯅꯠꯇ꯭ꯔꯒꯅ Before Christꯀꯤ ꯃꯇꯝꯅꯤ ꯍꯥꯏꯅ ꯂꯧꯕ꯫ ꯑꯩꯈꯣꯏꯅ ꯄꯥꯏꯔꯥꯃꯤꯗ ꯑꯣꯐ ꯒꯤꯖꯥ ꯑꯁꯤ 2500 BCꯗ ꯁꯥꯈꯤ ꯍꯥꯏꯔꯤꯕꯁꯤ ꯖꯤꯖꯁ ꯈ꯭ꯔꯥꯏꯁꯅ ꯄꯣꯛꯇ꯭ꯔꯤꯉꯩꯒꯤ ꯆꯍꯤ 2500ꯒꯤ ꯃꯃꯥꯡꯗ ꯁꯥꯈꯤ ꯍꯥꯏꯔꯤꯕꯅꯤ꯫ ꯃꯊꯪ ꯑꯁꯤꯅ ꯑꯩꯈꯣꯏꯒꯤ ꯖꯤꯖꯁ ꯈ꯭ꯔꯥꯏꯁꯅ ꯄꯣꯛꯈ꯭ꯔꯕꯒꯤ ꯃꯇꯨꯡ ꯑꯁꯤꯗ ꯊꯣꯛꯂꯤꯕ ꯊꯧꯗꯣꯛ ꯑꯃꯁꯨꯡ ꯂꯩꯔꯤꯕ ꯈꯨꯗꯤꯡꯃꯛ ꯑꯁꯤ ADꯒꯤ ꯃꯇꯝꯗꯅꯤ ꯍꯥꯏꯅ ꯈꯪꯅꯕ ꯑꯁꯤꯅꯤ꯫ ꯃꯁꯤꯗ ꯋꯥꯐꯝ ꯑꯃꯠꯇ ꯐꯣꯡꯗꯣꯛꯆꯒꯦ, ꯃꯗꯨꯗꯤ AD ꯍꯥꯏꯕꯁꯤ ꯃꯤꯑꯣꯏ ꯈꯔꯅ ꯑꯐꯇꯔ ꯗꯦꯠ ꯍꯥꯏꯅ ꯂꯧꯅꯕꯁꯨ ꯌꯥꯎꯏ, ꯃꯗꯨ ꯑꯔꯥꯟꯕ ꯀꯟꯁꯦꯞ ꯑꯃꯅꯤ꯫ ꯃꯁꯤꯒꯤ ꯃꯔꯝꯗꯤ Anno Domini ꯍꯥꯏꯔꯤꯕ ꯑꯁꯤ "in the time of Lord" ꯍꯥꯏꯕꯅꯤ꯫ ꯃꯁꯤꯗ ꯃꯌꯥꯝꯅ ꯂꯧꯅꯔꯤꯕ ꯑꯁꯤ ꯖꯤꯖꯁꯅ ꯄꯣꯛꯂꯕ ꯃꯇꯨꯡꯗ ꯂꯥꯛꯈꯤꯕ ꯏꯚꯦꯟꯠꯁꯤꯡ ꯑꯁꯤꯅꯤ꯫ ꯃꯁꯤꯗ ꯑꯩꯈꯣꯏꯅ ꯑꯐꯇꯔ ꯗꯦꯠ ꯍꯥꯏꯅ ꯂꯧꯕ ꯇꯥꯔꯒꯗꯤ ꯖꯤꯖꯁꯅ ꯄꯣꯛꯈ꯭ꯔꯕ ꯃꯇꯨꯡ ꯑꯗꯨꯒ ꯃꯍꯥꯛꯅ ꯁꯤꯕ ꯐꯥꯎꯕ ꯃꯁꯤꯒꯤ ꯃꯔꯛꯇ ꯂꯩꯔꯤꯕ ꯃꯇꯝ ꯑꯗꯨ ꯁꯨꯡꯁꯣꯏ ꯁꯣꯏꯗꯅ ꯆꯦꯟꯅꯔꯛꯀꯅꯤ, ꯃꯔꯝꯗꯤ ꯃꯍꯥꯛꯀꯤ ꯂꯥꯏꯐ ꯁ꯭ꯄꯥꯟꯁꯤ 1 ꯗꯦ ꯈꯛꯇꯗꯤ ꯀꯩꯁꯨ ꯑꯣꯏꯔꯝꯃꯣꯏ꯫ ꯃꯊꯪ ꯑꯁꯤꯅ ꯑꯩꯈꯣꯏꯅ BCE ꯍꯥꯏꯕ ꯑꯃꯁꯨꯡ CE ꯍꯥꯏꯕ ꯇꯥꯝꯁꯤꯁꯨ ꯊꯦꯡꯅꯩ꯫ ꯃꯁꯤꯅ ꯑꯃꯨꯛ ꯀꯔꯤꯅꯣ ꯍꯥꯏꯕꯗꯨ ꯌꯦꯡꯁꯤ꯫ ꯍꯥꯏꯔꯤꯕ ꯑꯁꯤꯅ ꯖꯤꯖꯁꯄꯨ ꯌꯥꯅꯤꯡꯗꯕ ꯃꯤꯑꯣꯏ ꯀꯥꯡꯂꯨꯞꯁꯤꯡ, ꯃꯣꯁꯂꯤ ꯖ꯭ꯌꯨꯁꯤꯡ ꯑꯁꯤꯅ ꯃꯈꯣꯏꯒꯤ ꯑꯣꯏꯅ ꯇꯣꯉꯥꯟꯅ ꯄꯨꯊꯣꯛꯆꯕ ꯇꯔꯃꯤꯅꯣꯂꯣꯖꯤꯅꯤ꯫ ꯃꯁꯤꯗꯁꯨ ꯈꯦꯠꯅꯕ ꯑꯃꯠꯇ ꯂꯩꯇꯦ, ꯀꯟꯁꯦꯞꯇꯤ ꯆꯞ ꯃꯥꯟꯅꯩ꯫ ꯃꯈꯣꯏꯒꯤ ꯑꯣꯏꯅ ꯔꯤꯐꯔꯦꯟꯁ ꯄꯣꯏꯟꯠ ꯑꯁꯤ ꯀꯃꯟ ꯏꯔꯥ ꯅꯠꯇ꯭ꯔꯒꯅ ꯀꯔꯦꯟꯠ ꯏꯔꯥ ꯍꯥꯏꯅ ꯂꯧꯕ, ꯑꯗꯨꯒ ꯃꯗꯨꯒꯤ ꯃꯃꯥꯡꯗ ꯂꯩꯈꯤꯕꯁꯤꯡ ꯑꯁꯤꯅ ꯕꯤꯐꯣꯔ ꯀꯃꯟ ꯏꯔꯥ BCE, ꯑꯗꯨꯒ ꯃꯁꯤꯒꯤ ꯃꯇꯨꯡꯗ ꯂꯥꯛꯄ ꯑꯁꯤꯅ CE (ꯀꯃꯟ ꯏꯔꯥ ꯅꯠꯇ꯭ꯔꯒꯅ ꯀꯔꯦꯟꯠ ꯏꯔꯥ) ꯍꯥꯏꯅ ꯈꯪꯅꯕ ꯑꯁꯤꯅꯤ꯫ BC ꯍꯥꯏꯔꯒꯁꯨ BCE ꯍꯥꯏꯔꯒꯁꯨ ꯆꯞ ꯃꯥꯟꯅꯕ ꯃꯇꯝ ꯑꯃꯈꯛꯅꯤ ꯃꯁꯤꯅ ꯇꯥꯛꯀꯗꯧꯔꯤꯕꯁꯤ, ꯑꯗꯨꯒ ꯆꯞ ꯃꯥꯟꯅꯅ AD ꯍꯥꯏꯔꯒꯁꯨ CE ꯍꯥꯏꯔꯒꯁꯨ ꯆꯞ ꯃꯥꯟꯅꯕ ꯃꯇꯝꯗꯨꯅꯤ ꯃꯈꯣꯏꯅ ꯄꯣꯏꯟꯠ ꯑꯥꯎꯠ ꯇꯧꯒꯗꯧꯔꯤꯕꯁꯤ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯀꯥꯟꯅꯩ ꯅꯠꯇ꯭ꯔꯒꯅ ꯅꯨꯡꯉꯥꯏ ꯍꯥꯏꯅ ꯈꯟꯕꯤꯕ ꯇꯥꯔꯒꯗꯤ ꯁꯨꯡꯁꯣꯏ ꯁꯣꯏꯗꯅ ꯂꯥꯏꯛ, ꯁꯦꯌꯔ ꯇꯧꯕ ꯀꯥꯎꯕꯤꯔꯝꯒꯅꯨ꯫